ꯅꯨꯡꯉꯥꯏꯕꯤꯔꯤ ꯃꯌꯥꯝ? ꯑꯩ ꯃꯅꯤꯄꯨꯔꯤꯕꯨ ꯅꯨꯡꯁꯤꯕꯤꯗꯨꯅ ꯁꯕꯁꯀ꯭ꯔꯥꯏꯕ ꯇꯧꯗꯨꯅ ꯌꯦꯡꯕꯤꯔꯤꯕ ꯏꯆꯤꯜ ꯏꯅꯥꯎ ꯈ꯭ꯋꯥꯏ ꯄꯨꯝꯅꯃꯛꯄꯨ ꯑꯍꯥꯟꯕꯃꯛꯇꯗ thank you so much ꯌꯦꯡꯕꯤꯕꯒꯤꯗꯃꯛꯇ꯫ ꯃꯌꯥꯝꯒ ꯏꯟꯇꯔꯦꯛꯁꯟ ꯇꯧꯕ ꯐꯪꯕꯁꯤꯁꯨ ꯌꯥꯝ ꯍꯔꯥꯎꯖꯩ꯫ ꯑꯗꯣ ꯉꯁꯤ ꯃꯨꯁꯂꯤꯝ ꯏꯆꯤꯜ ꯏꯅꯥꯎ, ꯑꯩꯒꯤ ꯆꯦꯅꯦꯜꯁꯤꯗ ꯁꯤ ꯌꯦꯡꯕꯤꯔꯤꯕ ꯏꯆꯤꯜ ꯏꯅꯥꯎ ꯈ꯭ꯋꯥꯏ ꯄꯨꯝꯅꯃꯛꯄꯨ ꯏꯗ ꯃꯨꯕꯥꯔꯛ꯫ ꯑꯗꯨꯒ ꯂꯩꯀꯥꯏ ꯂꯩꯀꯥꯏꯗ, ꯃꯐꯝ ꯃꯐꯝꯗ ꯋꯥꯔꯜ ꯏꯟꯚꯥꯏꯔꯟꯃꯦꯟ ꯗꯦꯒ ꯃꯔꯤ ꯂꯩꯅꯅ ꯃꯣꯏꯅ ꯁꯦꯡꯗꯣꯛ ꯈꯣꯠꯇꯣꯛꯄ ꯇꯧꯍꯧꯕꯁꯤꯡꯗꯣ, ꯑꯩꯅ ꯉꯁꯤ ꯆꯠꯄꯗ ꯊꯦꯡꯅꯔꯛꯄꯁꯤꯡꯗꯣ ꯃꯌꯥꯝ ꯍꯥꯞꯆꯔꯛꯀꯦ, ꯃꯌꯥꯝ ꯄꯨꯟꯅ ꯌꯦꯡꯃꯤꯟꯅꯁꯤ꯫ ꯑꯩꯅ ꯁꯨꯝ ꯉꯁꯤꯗꯤ ꯀꯣꯏꯅ ꯆꯠꯄꯗ ꯊꯦꯡꯅꯕꯁꯤꯡꯗꯣ ꯃꯌꯥꯝ ꯉꯁꯤꯗꯤ ꯑꯗꯨ ꯑꯣꯏꯅ ꯎꯠꯆꯔꯛꯀꯦ꯫ ꯋꯥꯔꯜ ꯏꯟꯚꯥꯏꯔꯟꯃꯦꯟ ꯗꯦꯒ ꯃꯔꯤ ꯂꯩꯅꯅ ꯔꯤꯝꯁꯀꯤ ꯃꯃꯥꯡꯗ ꯁꯨꯃꯥꯏꯅ ꯁꯦꯡꯗꯣꯛꯄꯒꯤ ꯊꯕꯛ ꯇꯧꯍꯧꯋꯤ꯫ ꯁꯤꯒꯤ ꯑꯃꯣꯠ ꯑꯀꯥꯏꯁꯤꯡꯁꯦ ꯀꯥꯏ ꯍꯨꯟꯗꯣꯛꯀꯗꯣꯏꯅꯣꯗꯤ ꯑꯩ ꯍꯪꯉꯛꯇ꯭ꯔꯦ꯫ ꯑꯩ ꯀꯣꯏꯅ ꯊꯧꯔꯒ ꯆꯠꯄꯅꯤꯅ꯫ ꯑꯁ꯭ꯋꯥꯏꯗꯁꯨ ꯑꯇꯩ ꯇꯧꯍꯧꯔꯤ, ꯑꯇꯩꯁꯨ ꯁꯨꯝ ꯎꯠꯂꯛꯀꯦ ꯃꯌꯥꯝꯁꯦ꯫ ꯑꯩꯈꯣꯏ ꯋꯥꯔꯜ ꯏꯟꯚꯥꯏꯔꯟꯃꯦꯟ ꯗꯦꯒ ꯃꯔꯤ ꯂꯩꯅꯅ ꯃꯌꯥꯝꯅ ꯑꯃꯣꯠ ꯑꯀꯥꯏ ꯁꯦꯡꯗꯣꯛꯄꯒꯤ ꯊꯕꯛ ꯃꯐꯝ ꯀꯌꯥ ꯑꯃꯗ ꯇꯧꯕ ꯊꯦꯡꯅꯩ ꯉꯁꯤꯁꯦ꯫ ꯑꯗꯨ ꯁꯨꯝ ꯑꯩꯅ ꯑꯦꯄ꯭ꯔꯤꯁꯤꯌꯦꯠ ꯇꯧꯕ ꯑꯣꯏꯅ ꯁꯨꯝ ꯍꯥꯞꯆꯕꯅꯦ ꯁꯤꯗꯤ ꯃꯌꯥꯝ꯫ ꯑꯩꯈꯣꯏ ꯁꯤꯗꯁꯨ ꯁꯦꯡꯗꯣꯛꯄꯒꯤ ꯊꯕꯛ ꯃꯌꯥꯝ ꯇꯧꯔꯤ꯫ ꯁꯤꯗꯩꯁꯤꯗ ꯃꯤ ꯂꯩꯀꯥꯏꯒꯤ ꯃꯤ ꯃꯌꯥꯝ ꯇꯧꯔꯒ ꯑꯃꯣꯠ ꯑꯀꯥꯏ ꯁꯦꯡꯗꯣꯛꯄꯒꯤ ꯋꯥꯔꯜ ꯏꯟꯚꯥꯏꯔꯟꯃꯦꯟ ꯗꯦꯒ ꯃꯔꯤ ꯂꯩꯅꯅ꯫ ꯂꯝꯕꯤꯁꯤꯗ ꯃꯨꯁꯤꯟ ꯃꯣꯟꯇ꯭ꯔꯤꯛ ꯃꯝꯃꯤꯁꯦ ꯑꯩ ꯀꯩꯒꯤꯅꯣꯗꯣ ꯑꯩ ꯁꯤꯗꯩꯁꯤꯗ ꯎꯠꯂꯛꯀꯦ꯫ ꯑꯩꯈꯣꯏ ꯄ꯭ꯔꯤꯊꯤꯕꯤꯒꯤ ꯃꯐꯝ ꯑꯇꯩꯗꯗꯤ ꯋꯥꯔꯜ ꯏꯟꯚꯥꯏꯔꯟꯃꯦꯟ ꯗꯦ ꯁꯦꯂꯦꯕ꯭ꯔꯦꯠ ꯇꯧꯔꯤꯅꯦ꯫ ꯍꯟꯗꯛꯀꯤꯁꯤꯗꯤ ꯑꯦꯌꯔ ꯄꯣꯂꯨꯁꯟ ꯂꯦꯞꯅꯕ, ꯑꯦꯌꯔ ꯄꯣꯂꯨꯁꯟ ꯇꯣꯛꯅꯕꯅ ꯀꯟꯅ ꯂꯥꯎꯔꯤꯕꯅꯤ ꯃꯌꯥꯝ꯫ ꯑꯗꯣ ꯑꯩꯈꯣꯏ ꯃꯅꯤꯄꯨꯔꯗꯗꯤ ꯁꯤꯗ ꯌꯦꯡꯕꯤꯌꯨ꯫ ꯁꯤꯗ ꯍꯧꯖꯤꯛ ꯁꯤꯗꯩꯁꯤꯗ ꯃꯌꯥꯝ ꯌꯦꯡꯕꯤꯌꯨ ꯁꯤꯗ꯫ ꯄ꯭ꯂꯥꯁꯇꯤꯛꯇꯩ ꯀꯩꯗꯩ ꯂꯣꯏ ꯁꯨꯔꯦ ꯁꯤꯗ ꯇꯧꯔꯤꯁꯦ꯫ ꯃꯌꯥꯝ ꯍꯧꯖꯤꯛꯀꯤ ꯚꯤꯗꯤꯑꯣꯗꯣ ꯌꯦꯡꯕꯤꯔꯕ ꯅꯠꯇ꯭ꯔꯥ ꯃꯌꯥꯝ? ꯑꯗꯣ ꯃꯌꯥꯝ ꯉꯁꯤꯗꯤ ꯋꯥꯍꯪ ꯈꯔ ꯈꯛꯇꯪ ꯍꯪꯖꯒꯦ꯫ ꯑꯩꯈꯣꯏꯒꯤ ꯉꯁꯥꯏꯒꯤ ꯁꯦꯡꯗꯣꯛꯏꯕ, ꯆꯥꯝꯊꯣꯛꯏꯕ ꯇꯧꯔꯤꯕ ꯑꯃꯣꯠ ꯑꯀꯥꯏ ꯁꯦꯡꯗꯣꯛꯏꯕ ꯃꯌꯥꯝꯗꯣ ꯁꯦꯡꯗꯣꯛꯑ ꯃꯇꯨꯡꯗ, ꯁꯦꯡꯗꯣꯛ ꯂꯣꯏꯔꯀꯥꯟꯗ ꯑꯃꯣꯠꯄꯁꯤꯡꯗꯣ ꯀꯗꯥꯏꯗ ꯍꯨꯟꯗꯣꯛꯄꯤꯒꯦꯕ? ꯇꯁꯦꯡꯅ ꯍꯥꯏꯔꯕꯗ ꯑꯩ ꯈꯪꯗꯦꯕ꯫ ꯑꯩꯈꯣꯏ ꯁꯣꯂꯤꯗ ꯋꯦꯁ ꯃꯦꯅꯦꯖꯃꯦꯟꯒꯤ ꯒꯥꯔꯤꯗ ꯄꯤ, ꯑꯗꯣ ꯒꯥꯔꯤꯗꯨꯅ ꯀꯗꯥꯏꯗ ꯆꯠꯂ ꯀꯗꯥꯏꯗ ꯂꯪꯊꯣꯛꯀꯦ ꯍꯥꯏꯁꯦ ꯑꯩꯈꯣꯏ ꯈꯪꯗꯦ꯫ ꯁꯤ ꯈꯪꯗ꯭ꯔꯤꯁꯦ ꯀꯩꯒꯤꯅꯣ ꯍꯥꯏꯗꯤ ꯑꯦꯗꯚꯔꯇꯤꯁꯃꯦꯟ ꯋꯥꯠꯄꯩꯅꯦꯅ ꯈꯟꯖꯩ꯫ ꯃꯌꯥꯝ ꯑꯩꯈꯣꯏ ꯑꯅꯝꯕꯅ ꯑꯃꯣꯠꯄ ꯁꯦꯡꯗꯣꯛꯏ, ꯂꯨ ꯅꯥꯟꯅ ꯂꯩꯅꯤꯡꯕ ꯃꯤꯑꯣꯏꯕ ꯉꯥꯛꯇꯅꯦ꯫ ꯑꯩꯈꯣꯏ ꯂꯣꯏꯅꯃꯛ ꯁꯦꯡꯗꯣꯛꯑꯦ, ꯑꯗꯨꯕꯨ ꯑꯩꯈꯣꯏꯅ ꯁꯦꯡꯗꯣꯛꯑꯒ ꯑꯃꯣꯠꯄ ꯄꯩꯔꯕ ꯃꯇꯨꯡꯗ ꯑꯗꯨꯗꯣ ꯀꯗꯥꯏꯗ ꯍꯨꯟꯗꯣꯛꯈꯤ ꯍꯥꯏꯕꯁꯦ ꯑꯩꯈꯣꯏ ꯀꯅꯥꯝꯇ ꯀꯩꯁꯨ ꯈꯟꯖꯜꯂꯨꯗꯦ ꯃꯌꯥꯝ꯫ ꯑꯗꯨꯒꯤ ꯃꯔꯝꯗ ꯈꯪꯕꯤꯕ ꯂꯩꯔꯒꯗꯤ ꯀꯃꯦꯟ ꯄꯤꯕꯤꯔꯣ ꯃꯌꯥꯝ꯫ ꯑꯩ ꯈꯪꯗꯗꯅ ꯃꯅꯤꯄꯨꯔꯒꯤꯗꯤ ꯀꯗꯥꯏꯗ ꯀꯃꯥꯏꯅ ꯂꯪꯊꯣꯛꯀꯦ ꯑꯩ ꯈꯪꯖꯗꯦ ꯇꯁꯦꯡꯅ꯫ ꯑꯇꯩ ꯃꯄꯥꯟ ꯂꯝꯒꯤꯗꯤ, ꯖꯄꯥꯟꯒꯨꯝꯕ ꯀꯩꯒꯨꯝꯕ, ꯃꯣꯏꯒꯤꯗꯤ ꯌꯥꯝ ꯐꯖ ꯐꯖꯅ ꯂꯩꯈ꯭ꯔꯦ꯫ ꯑꯗꯨꯒ ꯃꯅꯤꯄꯨꯔꯒꯤꯁꯨ ꯀꯥꯏꯗ ꯍꯨꯟꯗꯣꯛꯀꯦ ꯍꯥꯏꯕꯗꯣ, ꯑꯩꯅ ꯅꯣꯡꯃ ꯀꯩꯅꯣ, ꯑꯩꯁꯦ ꯄ꯭ꯔꯨꯐꯇꯤ ꯌꯥꯎꯗ꯭ꯔꯦ, ꯑꯗꯣ ꯑꯩꯒ ꯋꯥꯔꯤ ꯁꯥꯟꯅꯍꯧꯕꯅꯦ ꯃꯣꯏꯒꯤ ꯒꯥꯔꯤ ꯊꯧꯕ ꯑꯃꯒ꯫ ꯑꯗꯣ ꯃꯣꯏꯅ ꯑꯇꯣꯞꯄ ꯃꯐꯝ ꯑꯃꯗ ꯆꯠꯂꯒ ꯍꯨꯟꯗꯣꯛꯑꯦ ꯍꯥꯏꯌꯦꯕ, ꯑꯗꯨꯒ ꯃꯩ ꯊꯥꯗꯣꯛꯑꯦ ꯍꯥꯏ꯫ ꯍꯨꯟꯗꯣꯛꯑꯒ ꯃꯩ ꯊꯥꯗꯣꯛꯄꯁꯤꯅ ꯁꯣꯂꯨꯁꯟꯒꯤ ꯇꯥꯏꯞꯇ ꯈꯜꯂꯦ ꯃꯌꯥꯝ꯫ ꯑꯗꯣ ꯃꯌꯥꯝ ꯃꯩ ꯊꯥꯕꯤꯗꯕ ꯃꯌꯥꯝ ꯑꯃꯁꯨ ꯌꯥꯎꯕꯤꯔꯝꯒꯅꯤ, ꯑꯗꯨꯒ ꯃꯩ ꯊꯥꯕ ꯃꯌꯥꯝ ꯑꯃꯗꯤ ꯌꯥꯎꯔꯦ꯫ ꯍꯧꯖꯤꯛ ꯑꯩꯅ ꯚꯤꯗꯤꯑꯣꯗ ꯎꯠꯆꯔꯤꯗꯨꯅꯤ ꯃꯌꯥꯝ, ꯐꯠꯇ ꯍꯥꯎꯗꯤꯗꯣ ꯍꯨꯟꯗꯣꯛꯑ ꯃꯇꯨꯡꯗ ꯃꯩ ꯊꯥꯏ꯫ ꯃꯌꯥꯝ ꯃꯩ ꯊꯥꯕꯁꯦ ꯇꯧꯕꯤꯒꯅꯨ꯫ ꯅꯨꯡꯁꯥ ꯈꯨꯁꯥꯁꯦ ꯌꯦꯡꯉꯣ꯫ ꯋꯥꯔꯜ ꯏꯟꯚꯥꯏꯔꯟꯃꯦꯟ ꯗꯦꯁꯦ ꯃꯌꯥꯝꯅ ꯅꯨꯡꯇꯤꯒꯤ ꯁꯦꯂꯦꯕ꯭ꯔꯦꯠ ꯇꯧꯐꯝ ꯊꯣꯛꯑꯦ ꯑꯩ ꯋꯥꯈꯜꯗꯗꯤ꯫ ꯁꯤ ꯁꯥꯔꯤꯁꯦ ꯀ꯭ꯂꯥꯏꯃꯦꯠ ꯆꯦꯟꯖꯁꯦ ꯂꯩꯇꯦ ꯍꯥꯏꯕ ꯌꯥꯔꯣꯏ꯫ ꯀ꯭ꯂꯥꯏꯃꯦꯠ ꯆꯦꯟꯖ ꯂꯩꯗꯅꯅꯦ ꯃꯅꯤꯄꯨꯔꯁꯦ ꯁꯨꯃꯥꯏꯅ ꯁꯥꯒꯠꯂꯛꯏꯁꯦ꯫ ꯍꯥꯟꯅ ꯁꯨꯃꯥꯏꯅ ꯁꯥꯔꯝꯗꯦ ꯍꯥꯏ ꯃꯅꯤꯄꯨꯔꯁꯦ꯫ ꯁꯥꯕ꯭ꯔꯣ? ꯁꯥꯏꯌꯦ꯫ ꯅꯨꯡꯁꯥꯗꯤ ꯈꯨꯁꯥ ꯑꯃꯅꯦ ꯑꯁꯣꯝꯗ꯫ ꯑꯗꯣ ꯁꯤ ꯎ ꯂꯩꯕꯁꯤꯒꯤ ꯃꯔꯨꯝꯗ ꯁꯨꯃꯥꯏꯅ ꯅꯨꯡꯁꯥ ꯉꯥꯏꯍꯥꯛ ꯊꯣꯛꯄꯁꯤꯁꯨ ꯅꯨꯡꯉꯥꯏ꯫ ꯑꯗꯣ ꯑꯃꯨꯛ ꯆꯠꯂꯒꯦ, ꯌꯥꯝ ꯀꯨꯏꯅ ꯊꯣꯛꯄꯗꯤ ꯌꯥꯔꯔꯣꯏ꯫